ꯊꯨꯡꯂꯕ ꯑꯍꯤꯡꯁꯤꯗ, ꯆꯤꯛꯂꯕ ꯃꯐꯝꯁꯤꯗ ꯉꯥꯏꯔꯤ ꯑꯩꯅ ꯅꯨꯡꯁꯤꯕꯤ꯫ ꯌꯥꯕ? ꯍꯥꯏ ꯆꯥꯗ꯭ꯔꯤꯅꯦ꯫ ꯍꯥꯏ ꯃꯌꯥꯝ, ꯃꯌꯥꯝ ꯀꯃꯥꯏ ꯀꯃꯥꯏ ꯄꯥꯟꯅꯔꯤꯒꯦ? ꯉꯁꯤꯁꯦ ꯑꯩ ꯚꯤꯗꯤꯑꯣ ꯃꯇꯦꯛ ꯑꯃꯇꯪ ꯁꯦꯝꯃꯛꯀꯦꯅ ꯑꯩꯒꯤ ꯃꯃꯥꯡꯒꯤ ꯚꯤꯗꯤꯑꯣꯗ ꯍꯦꯛ ꯍꯦꯛ ꯌꯥꯎꯔꯛꯄ ꯑꯩꯒꯤ ꯏꯅꯥꯎꯅꯨꯄꯥ ꯑꯃ ꯍꯦꯛ ꯍꯦꯛ ꯌꯥꯎꯕꯗꯣ ꯉꯁꯤ ꯑꯩ ꯂꯝꯕꯤꯗ ꯊꯦꯡꯅꯔꯦꯕ꯫ ꯊꯦꯡꯅꯕꯁꯤꯗ ꯑꯩ ꯉꯥꯏꯍꯥꯛꯇꯪ ꯃꯥꯒ ꯋꯥꯔꯤ ꯁꯥꯟꯅꯒꯦꯅ ꯂꯝꯕꯤꯁꯤꯗ ꯉꯥꯏꯍꯥꯛꯇꯪ ꯈꯥꯝꯃꯒ ꯚꯤꯗꯤꯑꯣꯁꯦ ꯀꯩꯅꯣꯝꯇ ꯑꯗꯨꯝ ꯀꯩꯅꯣꯝ ꯀꯩꯅꯣ ꯑꯗꯨꯝ ꯉꯥꯡꯍꯟꯒꯦꯅ ꯑꯗꯨꯝ ꯁꯦꯝꯃꯛꯄꯅꯤ꯫ ꯑꯩꯅ ꯂꯩꯔꯤꯕ ꯃꯅꯤꯡꯒꯤ ꯚ꯭ꯌꯨꯁꯦ ꯏꯝꯐꯥꯜ ꯁꯣꯍꯣꯔ ꯎꯕꯅꯤꯀꯣ꯫ ꯚ꯭ꯌꯨꯗꯤ ꯑꯗꯨꯝ ꯐꯖꯔꯦ꯫ ꯅꯥꯀꯟ ꯅꯥꯀꯟꯒꯤꯁꯤꯅ ꯄꯥꯝꯂꯧ ꯑꯣꯏꯗꯣꯏꯅꯦꯕ꯫ ꯑꯩꯒꯤ ꯃꯊꯪꯒꯤ ꯚꯤꯗꯤꯑꯣ ꯏꯗꯤꯇꯤꯡ ꯂꯣꯏꯁꯤꯜꯂꯛꯇꯣꯔꯦ꯫ ꯑꯗꯨ ꯉꯥꯏꯕ ꯑꯣꯏꯅ ꯑꯗꯨꯝ ꯑꯩ ꯉꯁꯤꯁꯦ ꯑꯗꯨꯝ ꯉꯥꯏꯍꯥꯛꯇꯪ ꯄꯣꯊꯥꯕ ꯑꯣꯏꯅ ꯑꯗꯨꯝ ꯑꯋꯥ ꯅꯨꯡꯉꯥꯏꯒꯤ ꯄꯥꯎꯗꯝꯗꯣ ꯂꯧꯒꯦꯅ ꯑꯩꯒꯤ ꯏꯅꯥꯎꯅꯨꯄꯥꯁꯤꯗ ꯑꯩꯒ ꯈꯥꯝꯃꯒ ꯋꯥꯔꯤ ꯑꯃꯅꯤ ꯁꯥꯒꯦꯅ ꯂꯥꯛꯄꯅꯦ꯫ ꯏꯅꯥꯎꯄꯥꯗꯨ ꯁꯤ ꯂꯩꯔꯦꯀꯣ꯫ ꯁꯦꯁ, ꯁꯤꯗ ꯐꯨꯔꯤꯠ ꯍꯪꯒꯥꯄꯥꯟ ꯂꯤꯠꯂ ꯐꯝꯃꯤꯁꯦ ꯍꯦꯔꯣꯅꯦ꯫ ꯉꯁꯤꯗꯤ ꯃꯥ ꯀꯩ ꯀꯩꯅꯣ ꯉꯥꯡꯍꯟꯗꯣꯏꯅꯦ꯫ ꯑꯩꯒꯤ ꯏꯅꯥꯎꯅꯨꯄꯥꯒꯤ ꯃꯤꯡ ꯑꯗꯨꯒꯤ ꯂꯩꯐꯝꯁꯦ ꯃꯉꯣꯟꯗ ꯑꯗꯨꯝ ꯇꯥꯔꯁꯤꯀꯣ꯫ ꯏꯅꯥꯎꯒꯤ ꯃꯤꯡꯗꯣ ꯀꯔꯤꯕ? ꯀꯣꯐꯨꯟ꯫ ꯍꯥ? ꯀꯣꯐꯨꯟ꯫ ꯀꯣꯐꯨꯟ꯫ ꯑꯗꯨ ꯂꯩꯐꯝꯅ ꯀꯥꯏꯗꯩꯅꯣ? ꯐꯨꯅꯥꯜ꯫ ꯐꯨꯅꯥꯜꯗꯒꯤꯀꯣ꯫ ꯑꯣ꯫ ꯆꯥꯛ ꯆꯥꯔꯕꯣ, ꯀꯃꯥꯏꯅ ꯇꯧꯒꯦ ꯑꯌꯨꯛꯀꯤ? ꯆꯥꯔꯦ꯫ ꯀꯔꯤ ꯏꯟꯖꯥꯡ ꯆꯥꯒꯦ? ꯍꯋꯥꯏ꯫ ꯍꯋꯥꯏ? ꯀꯔꯤ ꯍꯋꯥꯏꯅꯣ? ꯑꯗꯨꯗꯤ ꯈꯪꯗꯦ꯫ ꯁꯣꯝꯗ ꯂꯥꯛꯑꯣ, ꯁꯣꯝꯗ꯫ ꯂꯦꯞꯈꯠꯂꯨ ꯂꯥꯛꯑꯣ꯫ ꯑꯃ ꯁꯤꯗ ꯂꯩꯔꯤ ꯅꯨꯄꯥꯁꯦ ꯌꯥꯝꯅ ꯀꯩꯅꯣ ꯇꯧꯔ ꯂꯩꯔꯦꯀꯣ, ꯋꯥꯈꯜ ꯌꯥꯝ ꯅꯨꯡꯉꯥꯏꯇꯕꯩ ꯇꯥꯏꯞꯇ ꯇꯧꯔ ꯂꯩꯔꯦꯀꯣ꯫ ꯍꯅꯨꯗꯧꯔꯝꯅꯤ ꯁꯤ, ꯑꯃꯨꯛ ꯋꯥꯈꯜꯗ ꯑꯗꯨꯝ ꯍꯟꯅꯨꯔꯅꯤ, ꯌꯥꯔꯔꯣꯏ꯫ ꯅꯣꯡꯁꯨ ꯃꯪꯉꯦ꯫ ꯉꯔꯥꯡ ꯅꯨꯡꯗꯥꯡꯗꯤ ꯑꯩ ꯉꯁꯥꯏ ꯃꯃꯥꯡꯗ ꯚꯤꯗꯤꯑꯣ ꯑꯃ ꯊꯥꯒꯠꯂꯝꯕꯅꯦꯕ꯫ ꯊꯥꯒꯠꯂꯝꯕꯗꯣ ꯑꯗꯨꯝ ꯈꯤꯇꯪ ꯀꯩꯅꯣ ꯇꯧꯕꯗꯒꯤ ꯏꯗꯤꯇꯤꯡꯗꯣ ꯈꯤꯇꯪ ꯅꯨꯡꯉꯥꯏꯇꯕꯗ ꯑꯩꯅ ꯑꯃꯨꯛ ꯀꯛꯊꯠꯈ꯭ꯔꯦ꯫ ꯀꯩꯅꯣ ꯇꯧꯕꯅꯦ, ꯉꯔꯥꯡ ꯄꯨꯡ 11, 12 ꯑꯗꯨꯋꯥꯏꯗ ꯁꯨꯛꯇꯨꯝ ꯇꯨꯝꯕ ꯌꯥꯗ꯭ꯔꯕ ꯁꯥꯕꯗꯀꯣ꯫ ꯑꯩꯈꯣꯏ ꯆꯤꯡꯁꯦ ꯃꯍꯧꯁꯥꯗꯤ ꯅꯨꯡꯗꯥꯡꯒꯤ ꯃꯇꯝꯗꯗꯤ ꯌꯥꯝ ꯏꯪꯉꯦꯕ, ꯅꯨꯡꯊꯤꯟꯗ ꯁꯥꯔꯒꯁꯨ꯫ ꯑꯗꯨꯒ ꯍꯟꯗꯛ ꯁꯤꯗꯤ ꯀꯃꯥꯏꯅ ꯇꯧꯕꯅꯣ ꯈꯪꯗꯦ, ꯄꯨꯟꯁꯤꯗ ꯑꯍꯥꯟꯕꯅꯤ, ꯇꯨꯝꯕ ꯁꯨꯡꯉꯝ ꯉꯝꯗꯦ꯫ ꯂꯩꯕꯥꯛꯇ ꯊꯔꯣ ꯃꯥꯔꯣ ꯑꯣꯜꯂꯒ ꯇꯨꯝꯃꯤ ꯉꯔꯥꯡꯁꯦ꯫ ꯑꯗꯣ ꯏꯅꯥꯎ, ꯀꯩꯅꯣ ꯇꯧꯕꯅꯦ, ꯃꯃꯥꯡꯒꯤ ꯚꯤꯗꯤꯑꯣꯗꯅꯦ, ꯑꯩꯈꯣꯏꯒꯤ ꯃꯨꯛꯕꯦꯡꯒꯤ ꯚꯤꯗꯤꯑꯣꯗꯣ, ꯑꯗꯨꯗ ꯅꯪꯁꯦ ꯌꯥꯝ ꯍꯪꯉꯛꯑꯦꯕ꯫ ꯀꯅꯥꯅ? ꯃꯌꯥꯝ, ꯑꯁ, ꯀꯥꯏꯗ ꯃꯤ ꯄꯥꯈꯪ ꯂꯩꯁꯥꯕꯤ ꯃꯁꯛ ꯐꯖ ꯐꯖꯕ ꯅꯪꯒꯤ ꯃꯤꯡ ꯍꯪꯉꯛꯑꯦ, ꯅꯪꯒꯤ ꯐꯣꯟ ꯅꯝꯕꯔ ꯐꯥꯎ ꯅꯤꯕ ꯌꯥꯎꯔꯦ꯫ ꯑꯗꯨꯗ ꯑꯩꯅ, "ꯃꯥꯗꯤ ꯐꯣꯟ ꯄꯥꯏꯗꯦ, ꯑꯩ ꯍꯟꯗꯛ ꯐꯣꯟ ꯑꯃ ꯂꯩꯕꯤꯔꯅꯤ ꯈꯣꯠꯂꯅꯤꯅ" ꯍꯥꯏꯔꯒ ꯊꯦꯝꯃ ꯊꯝꯃꯝꯕꯅꯦꯕ꯫ ꯅꯪꯒꯤ ꯚꯤꯗꯤꯑꯣꯗ ꯑꯗꯨꯝ ꯃꯊꯪ ꯃꯊꯪ ꯌꯥꯎꯍꯜꯂꯣꯅ꯫ ꯑꯗꯨꯝ ꯍꯟꯗꯛ ꯑꯩꯅ ꯅꯝꯈꯤꯕ ꯚꯤꯗꯤꯑꯣꯁꯤ ꯊꯥꯒꯠꯄ ꯂꯣꯏꯔꯒ ꯅꯦꯛꯁ ꯚꯤꯗꯤꯑꯣꯗꯗꯤ ꯅꯪ ꯑꯃꯨꯛ ꯌꯥꯎꯗꯣꯏꯅꯦꯕꯀꯣ꯫ ꯑꯗꯣ ꯃꯌꯥꯝꯒꯤ ꯚꯤꯌꯨꯋꯔꯁ, ꯑꯩꯒꯤ ꯚꯤꯌꯨꯋꯔꯁ ꯃꯌꯥꯝꯗ ꯅꯪꯒꯤ ꯐ꯭ꯔꯦꯟ ꯌꯥꯝ ꯌꯥꯎꯋꯦꯕ꯫ ꯅꯪꯒꯤ ꯃꯔꯨꯞꯇꯣ ꯌꯥꯝ ꯌꯥꯎꯋꯦꯕꯀꯣ꯫ ꯑꯗꯣ ꯃꯣꯏꯒꯤꯗꯃꯛꯇ ꯅꯪꯅ ꯉꯝꯖꯕ ꯏꯁꯩ ꯑꯃꯈꯛꯇꯪꯗꯤ ꯈꯨꯗꯣꯜ ꯇꯝꯈ꯭ꯔꯣ ꯃꯣꯏꯗ꯫ ꯍꯥꯏꯗꯤ ꯃꯊꯪ ꯚꯤꯗꯤꯑꯣꯗ ꯏꯁ, ꯑꯣ, ꯑꯩ ꯆꯦꯅꯦꯜꯗꯀꯣ ꯅꯪ ꯍꯪꯉꯛꯇꯕ ꯃꯤ ꯂꯩꯇꯦ꯫ ꯊꯥꯖꯗ꯭ꯔꯒ ꯍꯣꯔꯦꯟ ꯀꯃꯦꯟꯗ ꯑꯗꯨꯝ ꯌꯦꯡꯉꯣ꯫ ꯑꯗꯨ ꯅꯪ ꯏꯁꯩ ꯑꯃꯗꯤ ꯁꯛꯄ ꯇꯥꯔꯦ ꯏꯌꯥꯝꯕꯒ꯫ ꯏꯁꯩ ꯑꯃꯇꯪ ꯁꯛꯀꯥꯏꯔꯣ, ꯃꯤ ꯑꯩꯒꯤ ꯚꯤꯌꯨꯋꯔꯁꯤꯡꯒꯤ ꯏꯟꯇꯔꯦꯁꯇꯣ ꯃꯥꯡꯍꯟꯗꯕꯤꯗꯀꯣ꯫ ꯏꯁꯩ ꯑꯝꯇ ꯁꯛꯂꯛꯑꯣ꯫ ꯅꯪꯅ ꯄꯥꯝꯖꯕ ꯏꯁꯩ ꯀꯔꯤ ꯏꯁꯩ ꯁꯛꯈꯤꯒꯦ? ꯈꯪꯗꯦꯗ, ꯑꯩ ꯃ꯭ꯌꯨꯖꯤꯛ ꯏꯟꯁꯇ꯭ꯔꯨꯃꯦꯟꯗꯤ ꯌꯥꯎꯔꯛꯇ꯭ꯔꯦ, ꯑꯗꯨ ꯑꯣꯏꯔꯁꯨ ꯑꯃ ꯁꯛꯂꯛꯑꯣ꯫ ꯉꯁꯤꯗꯤ ꯈꯨꯕꯥꯛ ꯈꯨꯔꯒ ꯁꯛꯄꯤꯗꯣ ꯑꯣꯏꯅ ꯇꯧꯔꯁꯦ, ꯍꯥ? ꯁꯦ, ꯁꯛꯂꯛꯑꯣ ꯁꯦ꯫ ꯏꯁꯩꯗꯤ ꯈꯪꯗꯦ꯫ ꯑꯗꯨ ꯏꯁꯩ ꯑꯃꯗꯤ ꯃꯇꯦꯛꯇꯤ ꯈꯪꯉꯦ꯫ ꯃꯇꯦꯛꯇꯤ ꯈꯪꯉꯦꯕ? ꯃꯇꯦꯛ ꯑꯃ ꯁꯛꯀꯦꯕ꯫ ꯁꯛꯂꯣ, ꯁꯛꯂꯣ꯫ ꯑꯩꯈꯣꯏ ꯍꯤꯜꯗ ꯕ꯭ꯔꯦꯛ ꯀꯜꯅꯤ ꯅꯨꯡꯉꯥꯏꯃꯨꯛꯁꯅꯣ? ꯕ꯭ꯔꯦꯛꯇꯣ ꯀꯌꯥ ꯅꯨꯡꯉꯥꯏꯇꯕꯅꯦ, ꯑꯗꯨꯝ ꯌꯥꯅꯤ, ꯊꯧ, ꯑꯗꯨꯝ ꯌꯥꯅꯤ꯫ ꯂꯣꯈꯥꯗ ꯂꯩꯔꯝꯃꯁꯨ ꯑꯗꯨꯝ꯫ ꯑꯁ, ꯑꯁ, ꯍꯧꯖꯤꯛ ꯁꯛꯂꯛꯑꯣ, ꯁꯛ, ꯁꯛ꯫ ꯏꯁꯩ, ꯀꯅꯥꯅ ꯁꯛꯄꯅꯣꯗꯣ ꯍꯥꯏꯔꯝꯃꯨꯀꯣ꯫ ꯃꯤꯅ ꯁꯤꯡꯒꯔ ꯃꯃꯤꯡꯗꯣ ꯍꯥꯏꯗ꯭ꯔꯗꯤ ꯃꯤꯅ ꯑꯃꯨꯛ ꯅꯪ ꯐꯥꯕ ꯂꯥꯛꯑꯗꯤ꯫ ꯏꯆꯦꯅ ꯏꯁꯩꯅꯦꯕ꯫ ꯑꯣ, ꯑꯩꯈꯣꯏꯒꯤ ꯕ꯭ꯔꯣ ꯑꯦꯖꯦ ꯃꯩꯁꯅꯥꯝꯅ ꯁꯛꯄ ꯏꯁꯩ ꯑꯣꯏꯗꯣꯏꯅꯦꯕꯀꯣ꯫ ꯏꯁꯩ ꯃꯃꯤꯡꯗꯤ ꯀꯔꯤ ꯀꯧꯒꯦ? ꯊꯦꯡꯂꯕ ꯑꯍꯤꯡꯁꯤꯗ꯫ ꯊꯦꯡꯂꯕ ꯑꯍꯤꯡꯁꯤꯗ꯫ ꯁꯛꯂꯣ ꯑꯗꯨꯗꯤ ꯃꯇꯦꯛ ꯑꯃ꯫ ꯃꯣꯏ ꯏꯁꯩ ꯁꯛꯃꯪꯅꯤ, ꯋꯥꯔꯤꯁꯤ ꯁꯥꯂꯛꯂꯦ꯫ ꯑꯁ, ꯁꯩꯌꯥꯗꯤꯛ ꯆꯠ ꯁꯛꯃ ꯀꯥꯟ ꯌꯥꯝꯗ ꯗꯨꯀꯥꯟ꯫ ꯍꯨꯋꯦ꯫ ꯃꯣꯏ ꯑꯦꯅꯤ ꯅꯩ ꯄꯥꯝ ꯁꯩ ꯆꯠ ꯌꯨꯛ ꯁꯛꯂꯛꯀꯇꯣꯅꯦ꯫ ꯁꯣ꯫ ꯊꯦꯡꯅꯕ ꯑꯍꯤꯡꯁꯤꯗ, ꯊꯦꯡꯅꯕ ꯑꯍꯤꯡ꯫ ꯆꯤꯛꯂꯕ ꯃꯐꯝꯁꯤꯗ ꯇꯧ꯫ ꯆꯤꯛꯂꯕ ꯑꯍꯤꯡꯁꯤꯗ, ꯆꯤꯛꯂꯕ ꯃꯐꯝꯁꯤꯗ ꯉꯥꯏꯔꯤ ꯑꯩꯅ ꯅꯨꯡꯁꯤꯕꯤ꯫ ꯊꯦꯡꯂꯕ ꯑꯍꯤꯡꯁꯤꯗ꯫ ꯐꯃꯨꯡ ꯀꯥꯈꯠ꯫ ꯊꯦꯡꯂꯕ ꯑꯍꯤꯡꯁꯤꯗ, ꯆꯤꯛꯂꯕ ꯃꯐꯝꯁꯤꯗ ꯉꯥꯏꯔꯤ ꯑꯩꯅ ꯅꯨꯡꯁꯤꯕꯤ꯫ ꯌꯥꯕ? ꯍꯩ ꯆꯥꯗ꯭ꯔꯤꯅꯦ꯫ ꯁꯤꯗ ꯍꯦꯟꯅ ꯍꯩꯇ꯭ꯔꯦ꯫ ꯑꯇꯣꯞꯄ ꯏꯁꯩ ꯃꯇꯦꯛ ꯑꯃꯇꯪꯒ ꯍꯥꯞꯆꯤꯜꯂꯣ꯫ ꯀꯔꯤ ꯏꯁꯩ ꯁꯛꯁꯤꯒꯦ? ꯅꯪꯅ ꯍꯦꯛ ꯑꯉꯥꯡ ꯑꯣꯏꯔꯤꯉꯩꯗ ꯍꯦꯛ ꯁꯛꯄꯗꯣ, "ꯊꯃꯣꯏ ꯁꯦꯡꯅ" ꯇꯧꯕꯗꯣ, ꯅꯥꯎꯕꯒꯤ "ꯅꯨꯡꯁꯤꯔꯨꯕꯅ"꯫ ꯅꯥꯎꯕꯣꯏ ꯀꯣ ꯌꯥ꯫ ꯂꯩꯇꯥꯐꯝꯕꯨ ꯈꯪꯍꯟꯗꯔꯦ ꯋꯥꯈꯜ, ꯅꯪꯇꯒꯤ ꯃꯔꯝ ꯑꯣꯏꯗꯨꯅ ꯈꯥꯡꯂꯤꯕꯅꯤ ꯅꯨꯡꯁꯤꯃꯩ ꯆꯥ꯫ ꯏꯁꯩ ꯁꯛꯈ꯭ꯔꯕ ꯃꯇꯨꯡ, ꯍꯧꯖꯤꯛꯇꯤ ꯃꯈꯥ ꯇꯥꯕ ꯀꯣꯏꯁꯟꯁꯦ ꯑꯩꯅ ꯑꯃꯨꯛ ꯃꯈꯥꯗ ꯖꯔ ꯖꯔ ꯍꯪꯊꯔꯛꯑꯅꯤꯕ ꯃꯉꯣꯟꯗ꯫ ꯏꯅꯥꯎ, ꯆꯍꯤ ꯀꯌꯥ ꯁꯨꯔꯦ? ꯆꯍꯤꯗꯤ ꯈꯪꯗꯦ꯫ ꯆꯍꯤꯗꯤ ꯈꯪꯗꯦ? ꯑꯗꯨꯁꯨ ꯂꯨꯏꯅꯦ ꯇꯧꯔꯤꯁꯦ꯫ ꯏꯆꯦꯒ ꯃꯥꯟꯅꯩ꯫ ꯏꯆꯦꯗꯤ ꯀꯅꯥꯅꯣ? ꯃꯤꯇꯪ꯫ My friend ꯏꯆꯦ ꯀꯧꯕ ꯑꯃꯁꯨ ꯂꯩ ꯃꯥꯜꯂꯦ, ꯑꯗꯨ ꯃꯥꯒ ꯃꯥꯟꯅꯩꯌꯦ꯫ ꯑꯗꯩ ꯃꯥꯁꯦ 26, 25, 26ꯇꯤ ꯁꯨꯔꯝꯃꯅꯤ ꯑꯩ ꯏꯅꯥꯎꯁꯦ꯫ ꯑꯩꯈꯣꯏꯒ ꯄꯪꯀꯨꯏ ꯀꯨꯏꯅꯗꯦꯕꯀꯣ꯫ ꯑꯗꯣ ꯃꯃꯥꯡꯒꯤ ꯚꯤꯗꯤꯑꯣꯗ ꯑꯩꯅ ꯑꯗꯨꯝ ꯀꯃꯦꯟ ꯑꯃ ꯑꯅꯤ ꯈꯛꯇꯪ ꯑꯩ ꯔꯤꯃꯥꯏꯟ ꯇꯧꯖꯔꯝꯒꯦꯕꯀꯣ꯫ ꯕ꯭ꯔꯣꯁꯦ ꯃꯩꯇꯩꯂꯣꯟ ꯌꯥꯝ ꯁꯦꯡꯉꯦ, ꯀꯃꯥꯏꯅ ꯇꯧꯕꯩꯅꯣ ꯈꯣꯠꯄꯅꯣꯅ ꯍꯪꯉꯛꯄ ꯌꯥꯎꯋꯦꯕ꯫ ꯍꯥꯏꯗꯤ ꯃꯩꯇꯩꯂꯣꯟ ꯁꯦꯡꯕꯒꯤꯁꯦ ꯑꯩꯈꯣꯏꯁꯦ ꯁꯦꯡꯗ꯭ꯔꯕꯅꯤ, ꯁꯦꯡꯅ ꯍꯥꯏꯔꯗꯤ꯫ ꯑꯩꯈꯣꯏ ꯈꯨꯟꯗ ꯑꯩꯈꯣꯏꯗꯒꯤ ꯍꯦꯟꯅ ꯁꯦꯡꯕ ꯗꯃꯥ ꯂꯩ꯫ ꯍꯥꯏꯗꯤ ꯑꯩꯈꯣꯏ ꯃꯊꯛ, ꯑꯗꯨꯒ ꯑꯩꯈꯣꯏ ꯃꯈꯥ ꯌꯥꯝ ꯁꯦꯡꯕ ꯂꯩꯀꯣ, ꯃꯩꯇꯩꯒ ꯆꯞ ꯃꯥꯟꯅꯅ ꯉꯥꯡꯕ ꯃꯤ ꯂꯩꯌꯦꯕ꯫ ꯑꯗꯣ ꯁꯤꯒꯤ ꯁꯦꯡꯕꯒꯤ ꯃꯔꯝꯁꯤꯗꯤ ꯑꯩꯅ ꯁꯨꯝ ꯈꯟꯕꯗ, ꯃꯩꯇꯩꯒꯤ ꯏꯆꯤꯟ ꯏꯅꯥꯎꯁꯤꯡꯒ ꯇꯣꯠꯅ ꯇꯤꯟꯅꯔꯕ, ꯑꯗꯨꯃ ꯑꯗꯨꯝ ꯂꯣꯟꯗꯣ ꯁꯦꯡꯕ ꯃꯍꯧꯁꯥꯅꯤꯀꯣ꯫ ꯑꯗꯨꯒ ꯑꯩꯈꯣꯏꯒꯤ ꯑꯩꯈꯣꯏ ꯃꯔꯤꯡ ꯂꯣꯟ ꯍꯩꯕ ꯃꯩꯇꯩꯗꯁꯨ ꯂꯩ, ꯑꯇꯣꯞꯄ ꯖꯥꯇꯤ ꯃꯌꯥꯝ ꯑꯃꯁꯨ ꯃꯔꯤꯡ ꯂꯣꯟ ꯍꯩꯕ ꯌꯥꯝ ꯂꯩꯌꯦꯕꯀꯣ꯫ ꯀꯃꯥꯏꯅ ꯇꯧꯒꯦꯗ, ꯖꯥꯇꯤ ꯑꯃꯒꯤ, ꯍꯥꯏꯗꯤ, ꯑꯩꯈꯣꯏꯅꯁꯨ ꯃꯩꯇꯩꯒꯤ ꯆꯥꯛ ꯆꯥꯔꯨꯔꯗꯤ ꯃꯩꯇꯩꯂꯣꯟ ꯑꯗꯨꯝ ꯁꯦꯡꯉꯅꯤ꯫ ꯑꯗꯨꯒ ꯑꯇꯣꯞꯄ ꯖꯥꯇꯤꯁꯤꯡꯅꯁꯨ ꯑꯩꯈꯣꯏꯒꯤ ꯆꯥꯛ ꯍꯤꯟꯖꯥꯡ ꯆꯥꯔꯗꯤ ꯃꯩꯇꯩꯂꯣꯟ, ꯑꯩꯈꯣꯏꯒꯤ ꯃꯔꯤꯡ ꯂꯣꯟ ꯑꯗꯨꯝ ꯂꯣꯟꯕ ꯉꯝꯃꯅꯤ꯫ ꯃꯔꯝꯗꯤ ꯀꯔꯤꯒꯤꯅꯣ ꯍꯥꯏꯕꯗ, ꯆꯥꯛ ꯆꯥꯃꯤꯟꯅꯕ ꯍꯥꯏꯕꯁꯤꯗꯤ, ꯆꯥꯛꯂꯨꯛ ꯑꯃꯗ ꯄꯨꯟꯅ ꯆꯥꯃꯤꯟꯅꯕ ꯍꯥꯏꯕꯁꯦ ꯑꯗꯨꯝ ꯔꯤꯂꯦꯁꯟꯁꯤꯞꯇꯣ ꯑꯗꯨꯝ ꯈꯔ ꯂꯩꯅꯔꯕꯅꯦꯕꯀꯣ꯫ ꯑꯗꯨꯗꯨꯅ ꯂꯣꯟꯁꯦ ꯑꯗꯨꯝ ꯍꯩꯔꯛꯀꯅꯤ ꯃꯁꯥꯅ ꯑꯗꯨꯝ꯫ ꯑꯗꯨꯅ ꯖꯥꯇꯤ ꯈꯨꯗꯤꯡꯃꯛ, ꯍꯥꯏꯗꯤ, ꯃꯔꯨꯞ ꯑꯣꯏꯅꯕ ꯍꯣꯠꯅꯕꯤꯌꯨ꯫ ꯑꯗꯨꯒ ꯈꯔ ꯈꯔ ꯈꯪꯕ ꯉꯝꯕ꯭ꯔꯥ ꯑꯗꯣ ꯑꯗꯨꯝ ꯌꯦꯡꯁꯦ꯫ ꯑꯩꯁꯨ ꯑꯗꯨꯝ ꯇꯥꯡꯈꯨꯜ ꯃꯔꯣꯟꯁꯨ ꯈꯔ ꯈꯔꯗꯤ ꯑꯗꯨꯝ ꯈꯪꯉꯦꯕꯀꯣ꯫ ꯑꯗꯨꯒ ꯀꯕꯨꯏ ꯃꯔꯣꯟ ꯑꯗꯨꯝ ꯈꯔ ꯈꯔ ꯑꯗꯨꯝ ꯈꯪꯉꯤ, ꯍꯥꯏꯗꯤ, ꯀꯃꯟ ꯑꯣꯏꯕ ꯂꯦꯡꯒ꯭ꯋꯦꯖꯁꯤꯡꯗꯣ ꯑꯩꯈꯣꯏ ꯂꯣꯟꯗ ꯃꯅꯤꯄꯨꯔꯤꯒ ꯃꯥꯟꯅꯕ ꯌꯥꯝ ꯂꯩꯀꯣ꯫ ꯂꯩꯕꯗꯤ ꯆꯥꯛ ꯍꯥꯏꯁꯨ ꯑꯩꯈꯣꯏꯁꯨ ꯆꯥꯛ ꯑꯗꯨꯝ ꯍꯥꯏ꯫ ꯑꯗꯨꯒ "ꯆꯥꯛ ꯆꯥꯔꯕꯣ?" ꯀꯥꯏꯅ ꯑꯩꯈꯣꯏ ꯍꯥꯏꯁꯦ, ꯑꯩꯈꯣꯏ ꯃꯔꯤꯡ ꯂꯣꯟꯗꯗꯤ "ꯆꯥꯛ ꯆꯥꯎꯂꯀꯣ" ꯍꯥꯏꯕꯅꯦꯕꯀꯣ꯫ ꯑꯗꯨꯝ ꯈꯔ ꯈꯔ ꯈꯦꯠꯅꯕ, ꯈꯨꯟ ꯈꯨꯟꯒꯤ ꯈꯔ ꯈꯔ ꯈꯦꯠꯅꯕꯁꯨ ꯂꯩꯀꯣ꯫ ꯑꯩꯈꯣꯏꯒꯤ ꯏꯝꯐꯥꯜ ꯂꯣꯝꯒꯤ ꯃꯩꯇꯩꯒ ꯀꯛꯆꯤꯡ ꯂꯣꯝꯒꯤꯁꯤꯒ ꯈꯔ ꯈꯦꯠꯅꯕꯗꯣ, ꯑꯗꯨꯃꯥꯏꯅ ꯈꯔ ꯈꯣꯏꯅꯕꯗꯣ, ꯑꯗꯨꯃꯥꯏꯅ ꯈꯔ ꯂꯩꯌꯦꯕ ꯑꯩꯈꯣꯏꯒꯤꯁꯨ꯫ ꯑꯗꯨꯅ ꯀꯃꯦꯟꯁꯤꯡꯗ ꯑꯗꯨꯝ ꯃꯊꯪ ꯃꯊꯪ ꯄꯥꯔꯛꯄꯗ ꯂꯨꯝꯃ ꯈꯣꯂꯥ꯫ ꯋꯥꯔꯤ ꯁꯥ꯫ ꯑꯗꯨꯒ ꯑꯇꯣꯞꯄ ꯀꯃꯦꯟꯗꯅ ꯑꯩꯈꯣꯏꯒꯤ ꯕ꯭ꯔꯣ ꯍꯣꯏꯒꯤ ꯃꯔꯤꯡꯒꯤ ꯁ꯭ꯇꯥꯏꯜꯗ ꯑꯣꯛ ꯊꯣꯡꯕꯒꯤꯗꯣ ꯑꯝꯇꯪ ꯊꯥꯒꯠꯄꯤꯔꯛꯑꯣꯅ ꯍꯥꯏꯔꯦꯕꯀꯣ꯫ ꯑꯩ ꯃꯊꯪ, ꯍꯣꯏ, ꯁꯣꯏꯗꯅ ꯊꯥꯒꯠꯆꯔꯛꯀꯅꯤ꯫ ꯍꯥꯏꯗꯤ ꯚꯤꯗꯤꯑꯣꯁꯦ ꯃꯊꯪ ꯃꯊꯪ ꯀꯟꯇꯦꯟꯁꯨ, ꯑꯩꯁꯨ ꯀꯟꯇꯦꯟ ꯈꯟꯕꯗ ꯋꯥꯔꯦꯕ꯫ ꯍꯥꯏꯗꯤ ꯀꯜꯆꯔꯒꯤꯗ ꯑꯗꯨꯝ ꯁꯦꯝꯃꯛꯄꯁꯨ, ꯌꯥꯝ ꯁꯦꯝꯕꯁꯨ ꯋꯥꯏꯕ ꯑꯩꯉꯣꯟꯗꯀꯣ꯫ ꯍꯥꯏꯗꯤ ꯊꯤꯒꯠꯄ ꯑꯃ ꯆꯪꯕꯅꯤꯅ, ꯍꯥꯏꯗꯤ ꯄꯪꯁꯦꯝ ꯁꯦꯝꯕꯁꯨ ꯌꯥꯗꯕ ꯍꯥꯏꯕꯗꯨ ꯑꯣꯏꯕꯅꯤꯅ, ꯑꯇꯣꯞꯄ ꯕ꯭ꯂꯣꯛ ꯁꯦꯝꯕꯒ ꯑꯩꯈꯣꯏꯒꯤ ꯀꯜꯆꯔꯗ ꯈꯤꯇꯪ ꯇꯁ ꯇꯧꯔꯒ ꯁꯦꯝꯕꯁꯤꯒ ꯈꯔ ꯌꯥꯝ ꯈꯦꯠꯅꯩ꯫ ꯈꯦꯠꯅꯩꯗꯤ ꯌꯥꯝ ꯊꯤꯅ ꯈꯦꯠꯅꯈ꯭ꯔꯦ꯫ ꯍꯥꯏꯗꯤ ꯃꯤꯒꯤ ꯋꯥꯊꯤ ꯆꯥꯗꯅꯕꯁꯨ ꯁꯦꯝꯅꯕ ꯍꯣꯠꯅꯗꯣꯏꯅꯤꯅ ꯑꯗꯨꯒꯤꯗꯨꯃꯗꯤ ꯈꯔ ꯋꯥꯏ꯫ ꯑꯗꯨ ꯃꯔꯛ ꯃꯔꯛꯇ ꯑꯗꯨꯝ ꯑꯩꯈꯣꯏꯒꯤ ꯐꯥꯒꯤ ꯖꯨꯒꯥꯏ ꯍꯥꯏꯔꯒꯁꯨ ꯑꯩꯈꯣꯏꯒꯤ ꯈꯤꯇꯪ ꯀꯥꯟꯅꯒꯗꯕ ꯑꯗꯨꯝꯕꯗ ꯈꯔ ꯁꯦꯝꯖꯔꯛꯀꯦ꯫ ꯑꯗꯣ ꯀꯨꯝꯁꯤꯒꯤꯗꯤ, ꯆꯍꯤ ꯑꯩꯈꯣꯏ ꯈꯨꯟꯁꯤꯗ ꯆꯍꯤ 2-3ꯁꯤꯒꯤ ꯃꯃꯥꯡ, ꯆꯍꯤ 2-3ꯗꯤ ꯁꯨꯈ꯭ꯔꯦꯀꯣ ꯂꯥꯃꯩ ꯊꯥꯗꯕ꯫ ꯑꯗꯨ ꯂꯥꯃꯩꯗ ꯀꯣꯛꯈꯤꯕ ꯆꯤꯡ ꯉꯥꯛꯇ ꯑꯣꯏꯗꯣꯏꯅꯦꯕ꯫ ꯆꯤꯡ, ꯀꯩꯅꯣꯁꯦ, ꯎꯁꯦ ꯁ꯭ꯋꯥꯏꯃꯨꯛꯇꯪ, ꯈ꯭ꯋꯥꯡꯃꯨꯛꯇꯪ ꯋꯥꯡꯉꯛꯑꯅꯤ꯫ ꯋꯥꯡꯉꯛꯄꯗꯩꯗꯤ ꯂꯥꯃꯩ ꯆꯥꯛꯑꯒ ꯂꯣꯏꯅ ꯆꯥꯛꯊꯦꯛꯈ꯭ꯔꯅꯤ꯫ ꯑꯗꯨꯗꯨꯅ ꯍꯧꯖꯤꯛꯇꯤ ꯆꯤꯡꯗ ꯑꯅꯝꯕ, ꯍꯧꯖꯤꯛ ꯈꯤꯇꯪ ꯃꯅꯥ ꯃꯁꯤꯡꯁꯦ ꯆꯤꯡꯗ ꯎꯅꯥꯁꯦ ꯈꯔ ꯁꯪꯉꯤꯀꯣ꯫ ꯁꯤ ꯊꯥ 2-3 ꯂꯩꯔꯒ ꯃꯅꯥ ꯉꯥꯡꯁꯤꯜꯂꯛꯑꯅꯤ꯫ ꯃꯅꯥ ꯉꯥꯡꯁꯤꯜꯂꯛꯄꯒꯤ ꯇꯥꯏꯃꯤꯡꯗꯨꯗ ꯂꯥꯃꯩ ꯊꯥꯒꯠꯂꯅꯤ꯫ ꯆꯤꯡ, ꯃꯅꯤꯄꯨꯔꯗ ꯂꯩꯔꯤꯕ ꯆꯤꯡ ꯈꯨꯗꯤꯡꯃꯛ ꯀꯨꯝꯁꯤꯁꯨ ꯌꯦꯡꯕꯤꯌꯨ, ꯂꯥꯃꯩ ꯊꯥꯗꯕ ꯆꯤꯡ ꯑꯃꯠꯇ ꯂꯩꯔꯣꯏ꯫ ꯃꯔꯝ ꯑꯗꯨꯅ ꯑꯩꯈꯣꯏꯒꯤ ꯂꯥꯃꯩ ꯊꯥꯕꯁꯦ ꯇꯣꯛꯄꯤꯔꯁꯤ, ꯒ꯭ꯌꯥꯟ ꯇꯥꯃꯤꯟꯅꯔꯁꯤ꯫ ꯍꯧꯖꯤꯛ ꯁꯥꯒꯠꯂꯛꯏꯕ ꯑꯩꯈꯣꯏ ꯆꯤꯡꯗ ꯐꯥꯎꯕ ꯇꯨꯝꯕ ꯉꯝꯗ꯭ꯔꯦ꯫ ꯍꯥꯏꯗꯤ ꯊꯥꯏꯅꯗꯗꯤ ꯆꯤꯡꯗ ꯑꯍꯤꯡ ꯑꯍꯤꯡꯗꯤ ꯐꯖꯅ ꯇꯨꯝꯕ ꯉꯝꯃꯦꯕꯀꯣ꯫ ꯅꯨꯡꯊꯤꯟ ꯁꯥꯔꯒꯁꯨ ꯅꯨꯡꯗꯥꯡꯗꯤ ꯑꯗꯨꯝ ꯏꯪꯉꯤ꯫ ꯑꯗꯨꯅ ꯍꯧꯖꯤꯛꯇꯤ ꯉꯔꯥꯡꯗꯤ ꯁꯨꯛꯇꯨꯝ ꯇꯨꯝꯕ ꯌꯥꯗ꯭ꯔꯦ, ꯉꯔꯥꯡ ꯅꯍꯥꯟꯗꯩꯗꯤ꯫ ꯑꯗꯨꯃꯥꯏꯅ ꯆꯤꯡ ꯃꯥꯟ ꯀꯣꯛꯊꯣꯛꯄꯁꯦ ꯐꯠꯇꯦ꯫ ꯑꯩꯈꯣꯏ ꯈꯨꯟꯒꯤꯗꯤ ꯌꯨꯠꯁꯤꯡꯅ ꯂꯨꯆꯤꯡꯉꯒ ꯇ꯭ꯔꯤ ꯄ꯭ꯂꯥꯟꯇꯦꯁꯟꯁꯦ ꯆꯍꯤ ꯈꯨꯗꯤꯡꯒꯤ ꯑꯗꯨꯝ ꯇꯧꯏꯀꯣ꯫ ꯆꯍꯤ ꯈꯨꯗꯤꯡꯒꯤ ꯇꯧꯕꯁꯦ, ꯍꯧꯖꯤꯛꯀꯥꯟꯗꯤ ꯇ꯭ꯔꯤ ꯄ꯭ꯂꯥꯟꯇꯦꯁꯟ ꯇꯧꯕꯁꯨ ꯂꯥꯃꯩꯗꯣ ꯉꯥꯛꯇ ꯊꯥꯃꯟꯕꯒꯤꯀꯣ, ꯕꯤꯠ ꯌꯥꯎꯗꯕꯁꯨ ꯌꯥꯝ ꯌꯥꯎꯅꯔꯦ꯫ ꯍꯥꯏꯗꯤ ꯂꯩꯁꯥ ꯄꯥꯈꯪꯁꯤꯡꯁꯨ ꯑꯗꯨꯝ ꯈꯔ ꯈꯔ ꯆꯥꯎꯈꯠꯂꯛꯄꯒꯤ ꯇꯥꯏꯃꯤꯡꯗ, ꯒꯨꯜ ꯃꯣꯍꯣꯔꯒꯁꯦ ꯈꯔ ꯈꯔ ꯋꯥꯡꯉꯛꯄꯒꯤ ꯇꯥꯏꯃꯤꯡꯗ ꯂꯥꯃꯩꯅ ꯂꯣꯏ ꯆꯥꯛꯊꯣꯛꯄꯤꯈ꯭ꯔꯅꯤ꯫ ꯑꯗꯨꯃꯥꯏꯅ ꯇꯧꯕ ꯈꯔ ꯊꯦꯡꯅꯕꯅꯤꯅ ꯂꯥꯃꯩ ꯊꯥꯕꯁꯦ ꯇꯣꯛꯄꯤꯔꯁꯤ꯫ ꯑꯗꯨꯒ ꯑꯇꯣꯞꯄ ꯀꯃꯦꯟꯁꯤꯡꯗꯅ ꯅꯨꯡꯁꯤ ꯅꯨꯡꯁꯤꯕ ꯃꯦꯁꯦꯖ, ꯀꯃꯦꯟ ꯑꯗꯨꯝ ꯄꯤꯕꯤꯔꯛꯏ꯫ ꯑꯩꯒꯤ ꯚ꯭ꯌꯨꯋꯔꯁꯤꯡꯗ, ꯑꯩꯒꯤ ꯏꯊꯛ ꯊꯣꯡꯕ ꯑꯍꯜ ꯂꯃꯟ, ꯕꯕꯥ ꯊꯣꯛꯄ, ꯀꯀꯥ ꯊꯣꯛꯄ ꯃꯌꯥꯝ ꯌꯥꯎꯏ꯫ ꯑꯩ ꯈꯪꯖꯩ, ꯑꯗꯨꯝ ꯀꯃꯦꯟꯇ ꯑꯩ ꯑꯗꯨꯝ ꯄꯥꯕ ꯊꯦꯡꯅꯩ꯫ ꯑꯩꯅꯁꯨ ꯄꯨꯛꯅꯤꯡꯁꯨ ꯌꯥꯝ ꯅꯨꯡꯁꯤ ꯍꯥꯏꯇꯥꯔꯦꯀꯣ꯫ ꯍꯥꯏꯗꯤ ꯅꯨꯡꯁꯤ ꯅꯨꯡꯁꯤꯕ ꯀꯃꯦꯟ ꯄꯤꯕꯤꯔꯛꯏ꯫ ꯑꯗꯨꯒ ꯁꯣꯏꯈꯤꯕ ꯌꯥꯎꯈꯤꯗꯕꯁꯨ ꯅꯠꯇꯦ꯫ ꯑꯩꯅ ꯁꯨꯝ ꯋꯥꯉꯥꯡ ꯁꯉꯥꯡꯗ ꯔꯦꯁꯄꯦꯛ ꯂꯩꯇꯕ ꯈꯣꯠꯇꯕꯈꯩ ꯑꯗꯨꯝ ꯌꯥꯎꯔꯝꯒꯅꯤ, ꯃꯌꯥꯝꯅꯁꯨ ꯑꯗꯨꯝ ꯉꯥꯛꯄꯤꯒꯅꯤ꯫ ꯑꯗꯨꯒ ꯃꯌꯥꯝꯅ ꯁꯦꯝꯗꯣꯛꯍꯟꯅꯤꯡꯕꯗꯨꯁꯨ ꯑꯗꯨꯝ ꯍꯥꯏꯕꯤꯔꯛꯑꯣ, ꯑꯩꯅ ꯑꯗꯨꯝ ꯁꯦꯝꯗꯣꯛꯄ ꯉꯝꯅꯕꯁꯨ ꯑꯗꯨꯝ ꯍꯣꯠꯅꯖꯒꯦ꯫ ꯉꯁꯤꯒꯤꯗꯤ ꯃꯊꯪꯒꯤ ꯚꯤꯗꯤꯑꯣ ꯉꯥꯏꯕ ꯑꯣꯏꯅ ꯑꯩꯅ ꯑꯗꯨꯝ ꯚꯤꯗꯤꯑꯣ ꯃꯇꯦꯛ ꯑꯝꯇ ꯁꯦꯝꯒꯦꯅ ꯑꯩꯒꯤ ꯏꯅꯥꯎꯅꯨꯄꯥꯁꯦ ꯂꯝꯕꯤꯗ ꯊꯦꯡꯅꯕ, ꯑꯗꯨꯒꯤ ꯀꯩ ꯀꯩꯅꯣ ꯑꯗꯨꯝ ꯃꯉꯣꯟꯗ ꯀꯩ ꯀꯩꯅꯣ ꯑꯗꯨꯝ ꯐꯥꯒꯤ ꯖꯨꯒꯥꯏ ꯑꯗꯨꯝ ꯈꯔ ꯇꯧꯍꯟꯒꯦꯅ ꯑꯗꯨꯝ ꯑꯩ ꯊꯥꯒꯠꯆꯔꯛꯄꯅꯦ꯫ ꯑꯗꯣ ꯍꯧꯖꯤꯛꯇꯤ ꯄꯨꯡ 6ꯁꯨ ꯇꯥꯁꯤꯜꯂꯛꯑꯦ ꯅꯨꯡꯗꯥꯡ ꯋꯥꯏꯔꯝꯒꯤ꯫ ꯑꯩꯈꯣꯏ ꯃꯈꯥꯗ ꯃꯨꯁꯂꯤꯝ ꯏꯆꯤꯟ ꯏꯅꯥꯎꯁꯤꯡꯁꯨ ꯂꯩꯌꯦꯕꯀꯣ, ꯑꯖꯥ ꯂꯥꯎꯕꯁꯨ ꯇꯥꯔꯦ꯫ ꯑꯗꯨꯗꯨꯒ ꯑꯩꯅ ꯂꯥꯁ ꯑꯣꯏꯅ ꯃꯌꯥꯝꯗ ꯑꯩꯈꯣꯏ ꯈꯨꯟꯒꯤ ꯁꯔꯥꯎꯟꯗꯤꯡꯗ ꯂꯩꯃꯤꯟꯅꯔꯤꯕ ꯖꯥꯇꯤ ꯈꯨꯗꯤꯡꯃꯛ, ꯑꯗꯨꯗ ꯑꯩꯈꯣꯏ ꯈꯨꯟꯒꯤ ꯃꯤꯑꯣꯏꯁꯤꯡꯁꯨ ꯑꯗꯨꯝ ꯑꯣꯏꯁꯅꯨ, ꯑꯩꯅ ꯂꯥꯁ ꯑꯄꯤꯜ ꯇꯧꯖꯅꯤꯡꯕꯗꯤ, ꯀꯨꯝꯁꯤꯗꯤ ꯂꯥꯃꯩ ꯊꯥꯕꯁꯦ ꯇꯣꯛꯑꯁꯦꯅ ꯑꯩꯅ ꯃꯌꯥꯝꯗ ꯁꯨꯃꯥꯏꯅ ꯃꯦꯁꯦꯖꯇꯣ ꯄꯤꯖꯔꯤ꯫ ꯍꯥꯏꯗꯤ ꯂꯥꯃꯩ ꯊꯥꯕꯒꯤ ꯃꯥꯡꯖꯕꯁꯤ ꯌꯥꯝ ꯊꯤ ꯃꯥꯡꯖꯈ꯭ꯔꯦ꯫ ꯑꯩꯗꯤꯀꯣ ꯑꯇꯣꯞꯄ ꯅꯣꯡꯂꯩ ꯅꯨꯡꯁꯤꯠꯇꯤ ꯑꯩ ꯀꯌꯥ ꯀꯤꯗꯦꯀꯣ, ꯂꯥꯃꯩ ꯊꯥꯕꯗꯤ ꯌꯥꯝ ꯀꯤꯌꯦ꯫ ꯍꯥꯏꯗꯤ ꯑꯩꯈꯣꯏꯗꯤ ꯑꯩꯈꯣꯏ ꯌꯨꯝ ꯌꯦꯠꯂꯣꯝ ꯊꯪꯕ ꯈꯨꯟꯁꯨ, ꯌꯦꯠꯂꯣꯝ ꯊꯪꯕ ꯁꯥꯏꯠ, ꯑꯗꯣ ꯑꯣꯏꯔꯣꯝ ꯊꯪꯕ ꯁꯥꯏꯠ ꯂꯥꯃꯩ ꯆꯥꯛꯐꯝꯒꯤ ꯆꯥꯛꯐꯝ ꯉꯥꯛꯇꯅꯦꯕꯀꯣ꯫ ꯍꯀꯨꯝꯗꯤ ꯑꯩꯈꯣꯏ ꯆꯥꯛꯈꯨꯝ ꯆꯥꯛꯀꯦ ꯇꯧꯋꯦ, ꯃꯩꯅ ꯏꯅ ꯀꯨꯞꯄꯤꯕꯅꯤꯅ ꯑꯗꯨꯀꯥꯟꯗꯗꯤ꯫ ꯑꯗꯨꯗꯨꯅ ꯂꯥꯃꯩ ꯊꯥꯕꯁꯦ ꯇꯣꯛꯑꯁꯦꯅ ꯑꯩ ꯃꯌꯥꯝꯗ ꯏꯀꯣꯛ ꯅꯣꯟꯅ ꯈꯨꯔꯨꯝꯖꯔꯤ꯫ ꯎꯃꯪ ꯌꯣꯛꯈꯠꯂꯁꯤ, ꯑꯗꯨꯒ ꯇꯝꯄꯥꯛꯇꯁꯨ ꯑꯗꯨꯝ ꯉꯥꯏ, ꯆꯤꯡꯗꯁꯨ ꯑꯗꯨꯝ ꯉꯥꯏ, ꯎ ꯌꯣꯛꯈꯠꯄꯒꯤ ꯀꯩꯅꯣꯁꯦ, ꯎ ꯌꯣꯛꯈꯠꯄꯒꯤ ꯊꯧꯔꯝꯁꯦ ꯑꯗꯨꯝ ꯄꯥꯡꯊꯣꯛꯃꯤꯟꯅꯁꯤ꯫ ꯑꯩꯈꯣꯏꯒꯤ ꯌꯨꯠꯁꯤꯡꯅ ꯑꯣꯏꯔꯣ, ꯌꯨꯠꯁꯤꯡ ꯈꯛꯇꯅ ꯁꯤꯒꯤ ꯀꯩꯅꯣꯁꯦ ꯂꯧꯈꯠꯄ ꯉꯝꯃꯣꯏ꯫ ꯃꯔꯝ ꯑꯗꯨꯅ ꯂꯩꯃꯤꯟꯅꯔꯤꯕ ꯄꯨꯝꯅꯃꯛꯅ ꯎ ꯋꯥ ꯌꯣꯛꯈꯠꯄꯒꯤ ꯊꯕꯛꯁꯦ ꯉꯁꯤꯗꯒꯤ ꯍꯧꯔꯁꯦ ꯍꯥꯏꯅ ꯃꯌꯥꯝꯗ ꯍꯥꯏꯖꯅꯤꯡꯉꯤ꯫ ꯑꯗꯨꯅ ꯑꯩꯈꯣꯏꯒꯤ ꯃꯅꯤꯄꯨꯔꯁꯨ ꯉꯁꯤ ꯉꯔꯥꯡꯗꯒꯤ ꯁꯥꯕꯁꯦ ꯈꯪꯍꯦꯟ ꯍꯦꯟꯒꯠꯂꯛꯄꯁꯤꯗ ꯃꯌꯥꯝ ꯃꯤꯄꯥꯏꯅꯔꯦ꯫ ꯆꯤꯡ ꯇꯝ ꯄꯨꯝꯅꯃꯛ ꯎꯔꯨꯝ, ꯏꯪꯕ ꯖꯒꯥ ꯍꯥꯏꯕꯁꯦ ꯀꯌꯥ ꯂꯩꯅꯗ꯭ꯔꯦ꯫ ꯃꯔꯝ ꯑꯗꯨꯅ ꯎ ꯌꯣꯛꯈꯠꯂꯁꯤ ꯍꯥꯏꯕꯁꯤꯅ ꯑꯩꯒꯤ ꯑꯔꯣꯏꯕ ꯃꯌꯥꯝꯗ ꯃꯦꯁꯦꯖ ꯄꯤꯕꯁꯦ ꯁ꯭ꯋꯥꯏꯗ ꯑꯗꯨꯝ ꯂꯣꯏꯁꯤꯟꯖꯔꯒꯦ꯫ ꯃꯊꯪꯒꯤ ꯚꯤꯗꯤꯑꯣ ꯉꯥꯏꯃꯤꯟꯅꯔꯁꯤ꯫ ꯑꯗꯨꯗꯤ ꯃꯌꯥꯝ, ꯕꯥꯏ ꯕꯥꯏ꯫